ꯑꯗꯣ ꯁꯤꯗ ꯂꯩꯔꯦ, ꯀꯥꯏꯅꯁꯨ ꯀꯥꯏꯅꯗꯧꯔꯦ ꯏꯆꯦꯁꯦ꯫ ꯑꯗꯨꯅ ꯅꯨꯡꯉꯥꯏꯇꯦ꯫ ꯍꯥꯎꯗꯤ ꯍꯥꯎꯋꯦ꯫ ꯆꯤꯆꯦꯅ ꯇꯧꯕꯗꯤ ꯑꯗꯨꯝ ꯍꯥꯎꯗꯤ ꯍꯥꯎꯋꯦ꯫ Hello guys, welcome back. ꯉꯁꯤꯗꯤ ꯌꯥꯝ ꯅꯨꯡꯉꯥꯏꯕ ꯚꯤꯗꯤꯑꯣꯅꯦ꯫ ꯑꯩꯅ ꯍꯥꯟꯅ ꯂꯩꯔꯝꯕ ꯀ꯭ꯋꯥꯇꯔꯗꯅꯦ ꯑꯩꯅ ꯉꯁꯤ ꯆꯠꯇꯣꯏꯁꯤꯅ ꯀꯣ꯫ ꯑꯩ ꯀ꯭ꯋꯥꯇꯔꯗ ꯆꯠꯂꯨꯒꯦ, ꯑꯗꯨꯒ ꯑꯗꯨꯗ ꯍꯥꯏꯗꯤ ꯑꯩꯈꯣꯏꯒꯤ ꯀ꯭ꯋꯥꯇꯔꯗ ꯊꯥꯕ ꯏꯟꯖꯥꯡ ꯑꯗꯒꯤꯗꯤ ꯀꯩ ꯀꯔꯥ ꯃꯌꯥꯝꯁꯤꯡꯗꯣ ꯃꯌꯥꯝ ꯎꯠꯆꯔꯛꯑꯒꯦ꯫ ꯀ꯭ꯋꯥꯇꯔꯗ ꯆꯠꯂꯨꯒꯦ ꯉꯁꯤꯗꯤ꯫ ꯑꯗꯨꯗꯤ ꯃꯌꯥꯝ ꯌꯦꯡꯉꯁꯤꯀꯣ꯫ ꯑꯗꯨ ꯃꯌꯥꯝ ꯑꯩ ꯆꯠꯃꯤꯟꯅꯒꯗꯕꯗꯣ ꯂꯩꯇ꯭ꯔꯦ, ꯏꯊꯟꯗ ꯇꯥꯗꯣꯏꯔꯥ ꯈꯪꯗꯦ ꯆꯠꯄꯁꯦ꯫ ꯃꯄꯥꯗꯣ, ꯕꯦꯝꯃꯩ ꯄꯄꯥꯗꯣ ꯃꯁꯥ ꯉꯝꯗꯕꯀꯣ, ꯃꯥꯗꯣ ꯂꯣꯛ ꯇꯧꯕ꯫ ꯑꯗꯨꯗꯨꯅ ꯃꯥꯅ "ꯍꯥꯏ, ꯏꯊꯟ ꯆꯠꯂꯣ" ꯍꯥꯏꯔꯤꯕ꯫ हाय गाइस, आ जाओ। हाय गाइस बोलो। हाय गाइस, ꯑꯩ ꯂꯝꯕꯤꯗ ꯊꯣꯛꯂꯛꯑꯦ, ꯑꯉꯥꯡꯈꯩ, हाय गाइस, हाय गाइस। हाँ, लाइक करो, फॉलो करो, बताओ। हाय गाइस, लाइक करो, सब्सक्राइब करो, कमेंट करो, शेयर करो। हाँ, हाँ, thank you. ꯑꯉꯥꯡꯁꯤꯡꯁꯦ ꯑꯩꯅ ꯂꯨꯅ ꯇꯧꯕ ꯑꯉꯥꯡ ꯉꯥꯛꯇꯅꯦꯕ ꯁꯤꯁꯤꯡꯁꯦ꯫ ꯑꯗꯣ ꯑꯩꯅ ꯂꯩꯔꯤꯁꯤꯅ ꯂꯥꯁꯇ ꯂꯩꯕ ꯒꯦꯠꯁꯦ ꯑꯁꯤꯗꯩꯁꯤꯗꯅꯤ꯫ आंटी, ग्रेसी गई। कहाँ? अपने पापा के साथ उधर। उसका पापा का? अच्छा, ओ, ठीक है, ठीक है, वो फार्मेसी का जा। हाय बोलो, हाय बोलो, हाय। ꯑꯩꯁꯦ ꯒ꯭ꯔꯦꯁꯤꯒ ꯄꯄꯥꯒ ꯊꯤꯕ ꯊꯣꯛꯂꯛꯄꯅꯦꯕ꯫ ꯑꯗꯣ ꯑꯉꯥꯡꯁꯤꯡꯁꯦ ꯂꯩꯔꯝꯃꯦ꯫ ꯃꯣꯏꯁꯦ ꯑꯩ ꯊꯥꯗꯣꯛꯑ ꯆꯠꯂꯅꯤ ꯈꯟꯕꯗ ꯃꯥꯁꯦ ꯅꯨꯡꯉꯥꯏꯇꯦ ꯍꯥꯏꯔꯛꯑꯦꯕꯀꯣ꯫ ꯃꯥꯅ ꯑꯩꯁꯦ ꯆꯠꯇꯣꯔꯦꯕ, ꯃꯥꯔꯁꯇ ꯆꯠꯇꯣꯔꯦꯕꯀꯣ, ꯄꯣꯁꯇꯤꯡ ꯆꯠꯇꯣꯔꯦꯕ꯫ ꯑꯗꯨꯗꯨꯅ ꯃꯣꯏꯅꯅꯦ ꯑꯩ ꯆꯠꯈ꯭ꯔꯅꯦꯅ ꯄꯥꯈꯠꯄꯗ꯫ ꯑꯗꯣ ꯈꯔ ꯂꯥꯡꯉꯦ, ꯑꯩ ꯁꯣꯔꯣꯛ ꯌꯧꯔꯦ, ꯒꯥꯔꯤ ꯃꯈꯣꯟ꯫ ꯒꯥꯔꯤ ꯃꯈꯣꯟꯁꯤꯅꯅꯦ ꯌꯥꯝ ꯂꯥꯡꯉꯦ ꯑꯩꯁꯦ꯫ निशु, ग्रेसी कहाँ है? हाँ, हाँ, हाँ। ꯑꯣ, ꯑꯩ ꯍꯧꯖꯤꯛ ꯁꯣꯔꯣꯛ ꯌꯧꯁꯤꯜꯂꯦ꯫ ꯑꯗ ꯃꯣꯏ ꯑꯥꯗ ꯂꯩꯔꯤꯁꯦ ꯌꯦꯡꯉꯣ, ꯑꯥꯗ ꯀꯩꯅꯣꯗ꯫ ꯍꯨꯏ! ꯂꯥꯎ꯫ ꯇꯦꯕ꯭ꯂꯦꯠ ꯂꯩꯔꯒ ꯂꯩꯔꯝꯃꯦ꯫ ꯃꯣꯏ ꯒꯨꯂꯤ꯫ ꯃꯁꯥ ꯉꯝꯗꯝꯅꯦꯕ ꯄꯄꯥꯁꯦ, ꯑꯗꯨꯗꯨꯅ ꯇꯦꯕ꯭ꯂꯦꯠ ꯂꯩꯔꯒ ꯂꯩꯔꯝꯃꯦ꯫ ꯃꯃꯥ, ꯒ꯭ꯔꯦꯞꯁ꯫ ꯍꯥ, ꯍꯥꯏꯔꯣ꯫ ꯒ꯭ꯔꯦꯞꯁ ꯂꯧꯁꯤꯔꯥ? ꯑꯁ, ꯑꯩ ꯀꯩꯝ ꯆꯥꯅꯤꯡꯗꯦ꯫ ꯉꯥꯏꯈꯣ, ꯑꯗꯨꯅ ꯂꯥꯛꯑꯣ, ꯑꯥ ꯆꯠꯇꯣꯏꯅꯦ, ꯊꯦꯡꯉꯦ, ꯂꯥꯛꯑꯣ꯫ ꯍꯥꯏꯔꯣ, ꯀꯥꯏ ꯆꯠꯇꯣꯏꯕ? ꯒ꯭ꯔꯦꯞꯁ ꯆꯥꯅꯤꯡꯉꯦ ꯑꯩ꯫ ꯀꯣꯟꯅ, ꯀꯣꯟꯅ ꯂꯩꯁꯦ, ꯉꯥꯏꯈꯣ꯫ ꯑꯗꯨꯅ ꯐꯥꯔꯃꯥꯁꯤꯗꯒꯤ ꯒꯨꯂꯤ ꯂꯩꯕ ꯆꯠ ꯂꯩꯔꯝꯃꯦ꯫ ꯑꯩꯅ ꯄꯨꯂꯞ ꯆꯠꯃꯤꯟꯅꯁꯤ ꯍꯥꯏꯔꯒ ꯏꯆꯦ ꯑꯟꯖꯨꯅ ꯄꯨꯂꯞ ꯂꯥꯛꯑꯣꯌꯦ, ꯈꯦꯔ ꯍꯧꯔꯝꯒꯦꯌꯦ꯫ ꯉꯥꯏꯍꯥꯛꯇꯪ ꯆꯠꯂꯨꯔꯁꯤ ꯂꯥꯛꯑꯣ꯫ ꯑꯩ ꯕ꯭ꯂꯣꯛ ꯅꯝꯒꯦꯕ ꯑꯩꯁꯨ, ꯃꯣꯏꯒꯤ ꯀꯩꯅꯣꯗꯣ꯫ ꯐꯣꯟꯁꯦ ꯃꯌꯦꯛꯇꯤ ꯀꯌꯥ ꯁꯦꯡꯗ꯭ꯔꯦ, ꯑꯩ ꯃꯌꯦꯛ ꯇꯩꯊꯣꯛꯇ꯭ꯔꯦꯕ꯫ ꯏꯆꯥ ꯊꯣꯏꯕ! ꯏꯆꯥ ꯂꯧꯒꯦ ꯍꯥꯏꯌꯦ, ꯈꯤꯇ ꯂꯧꯒꯦꯌꯦ, ꯄꯤꯔꯣ꯫ ꯑꯩꯗꯤ ꯂꯣꯏꯁꯟ ꯂꯣꯏꯔꯦ, ꯑꯗꯨꯒ ꯃꯥꯅ ꯂꯣꯏꯁꯟꯗꯕꯤꯗ ꯐꯥꯔꯃꯥꯁꯤꯗ ꯆꯠ ꯂꯩꯔꯝꯃꯦ, ꯇꯦꯕ꯭ꯂꯦꯠ ꯂꯩꯕ ꯆꯠ ꯂꯩꯔꯝꯃꯦ꯫ ꯂꯣꯛ ꯇꯧꯕꯒꯤ ꯃꯄꯥꯁꯨ ꯅꯥꯔꯤꯅꯤ, ꯃꯄꯥ ꯃꯆꯥ ꯅꯥꯃꯤꯟꯅ ꯂꯩꯔꯦ꯫ ꯑꯗꯣ ꯑꯃꯨꯛ ꯌꯨꯝꯗ ꯆꯪꯉꯨꯈꯤꯒꯦ, ꯌꯨꯝꯗ ꯆꯪꯉꯨꯈꯤꯒꯦ, ꯑꯗꯨꯒ ꯀꯩꯅꯣ ꯇꯧꯒꯦ, ꯑꯃꯨꯛ ꯎꯠꯆꯔꯛꯀꯦꯀꯣ, ꯃꯊꯪ ꯃꯊꯪ ꯁꯨꯝ ꯎꯠꯆꯔꯛꯀꯦ꯫ ꯑꯩꯅ ꯍꯥꯟꯅ ꯂꯩꯔꯝꯕ ꯃꯐꯝ, ꯑꯗꯒꯤꯗꯤ ꯀꯥꯏ ꯀꯥꯏꯗ ꯆꯠꯂꯤ, ꯀꯥꯏ ꯀꯥꯏꯗ ꯂꯩꯔꯝꯃꯤ, ꯀꯃꯥꯏꯅ ꯏꯟꯁꯥꯡ ꯅꯥꯄꯤ ꯀꯣꯏꯔꯝꯃꯤ, ꯀꯃꯥꯏꯅ ꯏꯟꯁꯥꯡ ꯊꯥꯔꯝꯃꯤ ꯀ꯭ꯋꯥꯇꯔꯗ ꯍꯥꯏꯕꯗꯣ ꯂꯣꯏꯅ ꯎꯠꯆꯔꯛꯀꯦ꯫ ꯑꯗꯨꯗꯤ ꯃꯌꯥꯝ ꯑꯩꯈꯣꯏ ꯊꯣꯛꯂꯛꯑꯦ꯫ ꯑꯩꯈꯣꯏ ꯊꯣꯛꯂꯛꯑꯦ ꯍꯥꯏꯌꯣ꯫ ꯄꯄꯥꯅ ꯑꯥꯗ ꯒꯥꯔꯤ ꯊꯧꯔꯛꯑꯅꯤ꯫ ꯑꯗꯨꯒ ꯑꯩꯈꯣꯏ ꯈꯣꯡꯅ ꯑꯁꯤꯐꯥꯎꯇꯪ ꯂꯥꯛꯑꯦ꯫ ꯀꯩꯅꯣꯗ ꯑꯩꯈꯣꯏꯅ ꯆꯠꯇꯣꯔꯤꯕ ꯆꯤꯆꯦꯁꯦ ꯃꯣꯏꯒꯤ ꯀ꯭ꯋꯥꯇꯔꯗꯣ ꯑꯗꯣ ꯆꯠꯇꯣꯏꯗꯣ꯫ ꯑꯗꯣ ꯆꯤꯆꯦꯗꯣ ꯃꯥꯅ ꯏꯟꯁꯥꯡ ꯅꯥꯄꯤ ꯈꯤꯇꯪ ꯄꯨꯕꯤꯔꯛꯑꯣꯌꯦ꯫ ꯑꯗꯨꯅ ꯗꯨꯀꯥꯟꯐꯥꯎꯇꯪ ꯆꯠꯂꯨꯈꯤꯒꯦ꯫ ꯗꯤꯡ ꯗꯤꯡ꯫ ꯕꯦꯝꯃꯒ ꯂꯥꯛꯑꯦ ꯇꯣ, ꯕꯦꯝꯃ꯫ Hello guys. Hello guys. ꯇꯧꯏꯁꯦ ꯌꯦꯡꯉꯣ, ꯍꯟꯖꯟ ꯍꯟꯖꯟ꯫ ꯑꯥꯗ ꯂꯥꯛꯑꯦ ꯇꯣ꯫ ꯄꯄꯥ ꯑꯥꯗ ꯂꯥꯛꯑꯦ꯫ ꯍꯥꯏ꯫ ꯍꯥꯏ꯫ ꯄꯄꯥ ꯂꯥꯛꯑꯦ, ꯒ꯭ꯔꯦꯁꯤꯒꯤ ꯄꯄꯥ ꯂꯥꯛꯑꯦ꯫ ꯑꯥꯗ ꯍꯋꯥꯏ ꯊ꯭ꯔꯥꯛꯀ ꯀꯣꯕꯤꯒ ꯑꯃꯇꯪ ꯂꯧꯈꯤꯒꯦ꯫ ꯗꯨꯀꯥꯟ ꯌꯧꯔꯦ꯫ ꯍꯋꯥꯏ ꯊ꯭ꯔꯥꯛ ꯈꯤꯇ ꯂꯧꯈꯤꯒꯦ꯫ ꯀꯣꯕꯤꯗꯣ ꯐ꯭ꯔꯦꯁ ꯂꯩꯕ꯭ꯔꯥ ꯍꯪꯉꯨ꯫ ꯁꯤ ꯀꯦꯖꯤ 1 ꯐꯥꯔꯗ꯭ꯔꯣ? ꯍꯋꯥꯏ ꯊ꯭ꯔꯥꯛꯁꯦ ꯀꯦꯖꯤ 1 ꯂꯧꯒꯦ꯫ ꯑꯗꯣ ꯀꯩꯅꯣ, ꯐꯖꯗ꯭ꯔꯁꯨ ꯑꯅꯤꯗꯤ ꯂꯧꯁꯟꯕꯤꯔꯛꯑꯣ꯫ ꯃꯆꯥ ꯑꯗꯨ ꯅꯥꯀꯟ ꯅꯥꯀꯟꯗꯒꯤ ꯑꯅꯤꯗꯣ꯫ ꯀꯣꯕꯤꯗꯣ, ꯀꯣꯕꯤꯁꯦ ꯐꯖꯗꯦ, ꯐꯖꯗꯦ꯫ ꯑꯗꯣ ꯐꯖꯗ꯭ꯔꯁꯨ꯫ खड़े खड़े खा लो आप इधर ही। ꯑꯗꯨꯗꯤ ꯃꯌꯥꯝ ꯑꯩꯈꯣꯏ ꯆꯠꯂꯦ꯫ ꯉꯁꯥꯏꯁꯦ ꯀꯦꯝ ꯃꯅꯨꯡꯁꯦ ꯚꯤꯗꯤꯑꯣ ꯅꯝꯕ ꯅꯨꯡꯉꯥꯏꯇꯦ, ꯑꯗꯨꯗꯨꯅ ꯁ꯭ꯋꯥꯏꯗ ꯃꯇꯦꯛ ꯃꯇꯦꯛ ꯁꯨꯝ ꯅꯝꯖꯔꯛꯀꯦꯀꯣ ꯃꯌꯥꯝ꯫ ꯊꯧꯔꯛꯑꯦ꯫ ꯃꯌꯥꯝ ꯀ꯭ꯋꯥꯔꯇꯔ ꯃꯅꯨꯡ ꯆꯪꯁꯤꯜꯂꯛꯑꯦ꯫ ꯁꯤꯒꯤ ꯄꯥꯔꯛꯁꯦ ꯑꯩꯈꯣꯏꯅ ꯁꯥꯟꯅꯔꯝꯕꯅꯦ ꯍꯥꯟꯅ ꯑꯩꯈꯣꯏꯅ ꯀ꯭ꯋꯥꯔꯇꯔꯗ ꯂꯩꯀꯥꯟꯗ꯫ ꯀ꯭ꯋꯥꯔꯇꯔ ꯃꯅꯨꯡ ꯌꯧꯁꯤꯜꯂꯛꯑꯦ꯫ ꯗꯪ, ꯗꯪ, ꯗꯪ꯫ ꯑꯩꯈꯣꯏ ꯂꯩꯔꯝꯃꯤꯁꯤꯅ ꯁ꯭ꯋꯥꯏꯗꯅꯤ꯫ ꯁ꯭ꯋꯥꯏꯗ ꯂꯩꯌꯦ꯫ ꯑꯩꯈꯣꯏꯅ ꯂꯩꯔꯝꯃꯤꯁꯤꯅ ꯁ꯭ꯋꯥꯏꯗ, ꯑꯗꯨꯒ ꯑꯁꯤꯗ ꯃꯩꯇꯩ ꯑꯃ ꯂꯩ꯫ ꯁꯤꯗ ꯃꯩꯇꯩ ꯑꯃ ꯂꯩ꯫ ꯑꯩꯅ ꯍꯧꯖꯤꯛ ꯎꯏ ꯂꯥꯎꯔꯝꯃꯤꯗꯣ꯫ ꯑꯗꯨ ꯃꯩꯇꯩ ꯑꯃ ꯂꯩꯔꯦ꯫ ꯑꯁꯤꯒꯤ ꯄꯔꯦꯡꯗꯁꯨ ꯂꯩꯔꯝꯃꯦꯀꯣ꯫ ꯐꯣꯟꯁꯦ ꯃꯌꯦꯛ ꯏꯁꯦꯡ ꯁꯦꯡꯗꯦꯗ꯫ ꯋꯥꯀꯤꯡ ꯆꯠꯅꯩꯁꯦ ꯌꯦꯡꯉꯣ꯫ ꯑꯩꯈꯣꯏꯅ ꯍꯥꯟꯅ ꯁꯤꯗ ꯂꯩꯀꯥꯟꯗꯀꯣ, ꯑꯩꯈꯣꯏ ꯁꯤ ꯔꯥꯎꯟꯁꯦ ꯋꯥꯀꯤꯡ ꯆꯠꯐꯝꯅꯦ꯫ ꯁꯤ ꯋꯥꯀꯤꯡ ꯆꯠꯂꯤꯁꯦ, ꯁꯤꯒꯤ ꯃꯇꯝꯁꯤꯗꯅꯦ ꯑꯩꯈꯣꯏ, ꯀꯔꯤꯅꯣ? ꯀꯦꯃꯦꯔꯥꯁꯦ ꯌꯥꯝ ꯐꯖꯗꯦ꯫ ꯁꯤꯒꯤ ꯑꯗꯨꯝ ꯃꯤ ꯃꯌꯥꯝ ꯆꯠꯅꯩꯁꯦ ꯎꯔꯕ? ꯑꯗꯣ ꯁꯨꯃꯥꯏꯅ ꯑꯩꯈꯣꯏ ꯍꯥꯟꯅ ꯆꯠꯂꯝꯃꯦ ꯑꯗꯨꯝ ꯋꯥꯀꯤꯡꯁꯦꯀꯣ꯫ ꯁꯤꯒꯤ ꯁꯣꯔꯣꯛꯁꯦ ꯑꯁꯣꯝꯗꯩꯅ ꯔꯥꯎꯟꯅꯦꯕ ꯂꯩꯔꯤꯁꯦ꯫ ꯑꯗꯣ ꯑꯩꯈꯣꯏ ꯅꯨꯄꯤ ꯃꯌꯥꯝ ꯑꯗꯨꯝ ꯁꯟꯗꯥ ꯋꯥꯏꯔꯝꯁꯦ ꯑꯗꯨꯝ ꯋꯥꯀꯤꯡ ꯆꯠꯂꯤ꯫ ꯃꯊꯪ ꯃꯊꯪ ꯁꯨꯝ ꯎꯠꯂꯛꯀꯦ꯫ ꯌꯧꯔꯦ꯫ ꯑꯁꯤ ꯒꯥꯔꯤ ꯈꯥꯝꯃꯤꯁꯦ ꯁꯤꯗꯅꯦ꯫ ꯌꯧꯔꯦ꯫ ꯁꯦ ꯏꯟꯁꯥꯡ ꯃꯌꯥꯝ ꯀꯣꯏꯅꯔꯤꯁꯤꯡꯁꯦ ꯌꯦꯡꯉꯣ, ꯍꯤꯡꯒꯣꯜ ꯊꯥꯅꯔꯤꯁꯤꯡꯁꯦ꯫ ꯑꯁ, ꯑꯇꯩꯁꯤꯕꯨꯗꯤ ꯇꯨ, ꯁꯤꯗꯒ ꯊꯥꯔꯤꯁꯤꯡꯁꯦ, ꯁꯤꯁꯤꯅ ꯃꯩꯇꯩꯅꯤ꯫ ꯁꯤ ꯂꯩꯔꯤꯁꯤꯅ ꯃꯣꯏꯗꯅꯦ ꯑꯩꯈꯣꯏ ꯂꯥꯛꯏꯁꯤꯅ꯫ ꯌꯥ, ꯀꯨꯝꯃꯣ, ꯄꯄꯥ ꯑꯉꯥꯡ ꯄꯝꯃꯦꯁꯦ꯫ ꯑꯁ, ꯃꯃꯤꯠꯇ ꯌꯦꯡꯉꯣ꯫ ꯅꯪ ꯃꯃꯤꯠꯇ ꯇꯧꯔꯝꯃꯤꯗꯣ ꯌꯦꯡꯉꯣ꯫ ꯏꯆꯥꯁꯤꯡ ꯃꯃꯤꯠꯁꯦ ꯁꯨꯃꯥꯏꯅ ꯂꯩꯔꯝꯃꯦ ꯍꯥꯏꯕ ꯁꯤꯕꯨ꯫ ꯁꯦ, ꯄꯝꯃꯣ꯫ ꯑꯗꯨꯗꯤ, ꯇꯣ, ꯄꯔꯦꯡ ꯄꯔꯦꯡ ꯅꯥꯀꯜ ꯅꯥꯀꯜꯗ꯫ ꯀꯩꯅꯣ ꯅꯠꯇꯦꯀꯣ, ꯕꯤꯜꯗꯤꯡ ꯅꯠꯇꯦꯀꯣ ꯁꯤ ꯀ꯭ꯋꯥꯇꯔꯁꯦ꯫ ꯁꯦ, ꯑꯉꯥꯡ ꯃꯆꯥꯅꯨꯄꯥ ꯊꯣꯛꯂꯛꯑꯦ ꯇꯣ ꯑꯥꯗ꯫ ꯆꯪꯉꯣ ꯑꯗꯨꯝ, ꯗꯗꯥ ꯂꯩꯔꯝꯒꯅꯤ꯫ ꯃꯆꯥꯅꯨꯄꯥ ꯊꯣꯛꯂꯛꯑꯦ꯫ ꯃꯣꯏ ꯍꯤꯡꯒꯣꯜꯁꯦ ꯌꯥꯝ ꯐꯕꯅꯦꯕꯀꯣ꯫ ꯑꯗꯣ ꯀꯣꯕꯤꯒꯁꯦ ꯀꯩꯅꯣ ꯇꯧꯈꯤꯕ꯫ ꯍꯪꯒꯥꯝꯒꯁꯦ ꯌꯦꯡꯉꯣ, ꯍꯪꯒꯥꯝꯒꯁꯦ ꯐꯖꯗ꯭ꯔꯥ? ꯑꯩꯈꯣꯏ ꯁꯤꯗꯩꯁꯤꯗꯒꯤ ꯑꯗꯨꯝ ꯍꯦꯛ ꯍꯦꯛꯑ ꯆꯥꯏꯌꯦ ꯍꯪꯒꯥꯝꯁꯦ꯫ ꯑꯗꯨꯝ ꯑꯩꯅ ꯆꯥꯅꯤꯡꯉꯒ ꯑꯗꯨꯝ ꯍꯦꯛꯑ ꯆꯥꯏ꯫ ꯑꯗꯩ ꯀꯣꯕꯤ, ꯅꯍꯥꯟ ꯀꯣꯕꯤ ꯍꯦꯛꯑꯦ, ꯂꯧ ꯂꯥꯛꯑꯣ ꯍꯥꯏꯔꯛꯄꯅꯦꯕ꯫ ꯑꯗꯨꯒ ꯀꯣꯕꯤꯒꯁꯦ ꯌꯦꯡꯉꯣ, ꯐꯖꯗ꯭ꯔꯥ ꯁꯦ? ꯑꯩꯈꯣꯏ ꯌꯨꯝꯗ ꯊꯥꯕꯒ ꯆꯞ ꯃꯥꯟꯅꯕꯅꯦ, ꯃꯅꯤꯄꯨꯔꯗ ꯊꯥꯕꯒ ꯌꯦꯡꯉꯣ꯫ ꯑꯁ, ꯁꯤꯒꯁꯦ ꯑꯩꯉꯣꯟꯗꯒꯤ ꯍꯦꯟꯅ ꯋꯥꯡꯉꯦ꯫ ꯍꯦꯛꯑ ꯆꯥꯗꯧꯕꯕꯨ ꯄꯥꯝꯃꯤ꯫ ꯐꯖꯗ꯭ꯔꯦ ꯌꯦꯡꯉꯣ꯫ ꯅꯍꯥꯟ ꯁꯤꯒꯤ ꯆꯤꯆꯦꯅ ꯃꯌꯥꯝ ꯍꯦꯛꯑꯒ ꯄꯤꯔꯛꯑꯦ꯫ ꯍꯥꯏ! ꯑꯗꯨꯒ ꯀꯣꯕꯤ ꯂꯩꯔꯦ꯫ ꯆꯪꯉꯛꯀꯅꯨ, ꯆꯪꯉꯛꯀꯅꯨ꯫ ꯑꯗꯒꯤ ꯇꯨ ꯐꯗꯤꯒꯣꯝ, ꯐꯗꯤꯒꯣꯝ ꯌꯨꯝꯗ ꯂꯩꯔꯀꯥꯟꯗ, ꯃꯅꯤꯄꯨꯔꯗ ꯂꯩꯔꯀꯥꯟꯗꯒ ꯊꯥꯕ ꯃꯥꯟꯗ꯭ꯔꯥ? ꯇꯨ꯫ ꯀꯩꯕ, ꯇꯤꯜꯍꯧ ꯃꯅꯥ, ꯇꯤꯜꯍꯧ ꯃꯅꯥ, ꯑꯗꯒꯤ ꯀꯩꯅꯣ ꯁꯤꯁꯦ, ꯀꯔꯤ, ꯑꯂꯨ ꯃꯅꯥ, ꯑꯂꯨ ꯃꯅꯥꯁꯦ ꯆꯥꯛꯇ ꯉꯥꯟꯁꯤꯜꯂꯒꯅꯦ, ꯀꯩꯅꯣ ꯇꯧꯕ, ꯆꯥꯕ ꯌꯥꯝ ꯍꯥꯎꯋꯦꯕꯀꯣ, ꯃꯣꯔꯣꯛ ꯇꯧꯔꯒ ꯃꯦꯠꯂꯒ꯫ ꯑꯗꯨꯅꯤ, ꯑꯗꯣ ꯋꯥꯠꯂꯤ, ꯁꯣꯝꯗꯁꯨ ꯋꯥꯠꯂꯤ, ꯁꯣꯝꯗꯁꯨ ꯂꯩ, ꯁꯤꯗꯁꯨ ꯂꯩꯔꯦ꯫ ꯁꯣꯝꯁꯤꯅ ꯑꯩ ꯌꯦꯡꯍꯟꯒꯦ꯫ ꯁꯣꯝꯁꯤꯅ ꯑꯩ ꯌꯦꯡꯍꯟꯒꯦ꯫ ꯉꯥꯏꯈꯣꯍꯦ꯫ ꯁꯣꯝꯁꯤꯅ ꯑꯩ ꯑꯗꯨ ꯆꯪꯉꯁꯤ ꯂꯥꯛꯑꯣ꯫ ꯑꯩꯈꯣꯏꯒꯤ ꯆꯤꯆꯦ ꯁꯤꯗ ꯂꯩꯔꯦ꯫ ꯆꯤꯆꯦ ꯁꯤꯗ ꯂꯩꯔꯦ꯫ ꯇꯨ ꯃꯣꯏ ꯍꯤꯡꯒꯣꯜꯒ ꯉꯁꯥꯏꯗꯩ ꯎꯠꯂꯣꯏꯈ꯭ꯔꯕꯅꯤ, ꯅꯣꯏꯒꯤ ꯐꯖꯕꯁꯦ ꯌꯦꯡꯍꯟꯒꯦꯅ꯫ ꯉꯁꯥꯏꯒꯁꯦ, ꯉꯁꯥꯏꯗꯒꯤꯅꯦ ꯑꯩꯅꯅꯦ ꯎꯠꯇꯅ ꯂꯣꯏꯈ꯭ꯔꯦ꯫ ꯁꯤꯁꯦ ꯀꯌꯥ ꯏꯐꯠ ꯐꯠꯇꯦꯀꯣ ꯁꯤꯁꯦ꯫ ꯑꯗꯨꯒ ꯁꯧꯒ꯭ꯔꯤꯁꯨ ꯁꯤꯗ ꯂꯩꯔꯦ꯫ ꯑꯗꯣ ꯍꯥꯟꯅꯗꯤ ꯍꯤꯡꯒꯣꯜꯁꯦ ꯌꯥꯝ ꯐꯖꯔꯝꯃꯦ꯫ ꯆꯤꯆꯦꯅ ꯐꯖꯅ ꯀꯣꯏꯖꯕꯅꯦꯕꯀꯣ꯫ ꯑꯗꯣ ꯆꯤꯆꯦ ꯁꯤꯗ ꯂꯩꯔꯦ꯫ ꯃꯥꯅ ꯐꯖꯅ ꯀꯣꯏꯖꯕꯅꯦꯕ ꯍꯤꯡꯒꯣꯜꯁꯦ꯫ ꯑꯗꯨꯒ ꯀꯩꯅꯣ ꯇꯧꯔꯦ꯫ ꯑꯗꯣ ꯑꯗꯨꯝ ꯃꯇꯝꯁꯤꯒꯤ ꯀꯩ ꯍꯥꯏꯔꯦ, ꯑꯗꯨꯝ ꯁꯟꯗꯁꯨ ꯃꯌꯥꯝ ꯆꯥꯊꯣꯛꯑꯝꯃꯦꯌꯦ꯫ ꯑꯗꯨꯃꯥꯏꯅ ꯇꯧꯔꯦ꯫ ꯑꯗꯨꯗꯤ ꯏꯃꯨꯡꯗ ꯑꯃꯨꯛ ꯆꯪꯉꯁꯦ꯫ ꯌꯦꯡꯉꯣ, ꯋꯥꯎ, ꯅꯥꯟꯗ꯭ꯔꯦ ꯌꯦꯡꯉꯣ꯫ ꯃꯣꯏꯗꯤ ꯌꯥꯝ ꯅꯥꯟꯕꯅꯦ꯫ ꯁꯤ ꯂꯩꯔꯦ꯫ ꯗꯗꯥꯒ ꯃꯆꯥ ꯑꯅꯤ, ꯅꯨꯄꯥ ꯉꯥꯛꯇ ꯑꯅꯤꯅꯤꯀꯣ꯫ ꯁꯨꯃꯥꯏꯅ ꯂꯥꯠꯆꯕ ꯂꯥꯛꯑꯦ꯫ ꯌꯥꯝ ꯅꯥꯟꯅ ꯂꯩꯕꯅꯦ ꯃꯣꯏꯁꯦ꯫ ꯀꯝꯄ꯭ꯌꯨꯇꯔꯒꯤ ꯃꯆꯥꯒꯤ ꯈꯤꯟꯒꯥꯏ꯫ ꯁꯤ ꯅꯪꯅ ꯁꯤꯖꯤꯟꯅꯩꯔꯣ? ꯑꯧ, ꯈꯔ ꯈꯔ꯫ ꯑꯩꯈꯣꯏ ꯆꯤꯆꯦꯁꯦ ꯁꯤꯗꯩꯁꯤꯗ ꯃꯥ ꯂꯩꯔꯤꯁꯦ ꯀꯩꯅꯣ, ꯁ꯭ꯀꯨꯜꯒꯤ ꯑꯣꯖꯥ ꯑꯣꯏꯌꯦꯕꯀꯣ ꯆꯤꯆꯦꯁꯦ꯫ ꯑꯗꯨꯅ ꯃꯥ ꯆꯥꯛꯈꯨꯝꯗ ꯀꯔꯤꯅꯣ, ꯁꯪꯒꯣꯝ ꯈꯦꯔ ꯍꯧꯔꯝꯅꯤ ꯍꯥꯏꯕ꯭ꯔꯥ ꯀꯩꯅꯣ? ꯁꯪꯒꯣꯝ ꯈꯦꯔ ꯍꯧꯔꯤ ꯌꯦꯡꯉꯣ ꯆꯤꯆꯦꯅ꯫ ꯆꯤꯆꯦ ꯍꯥꯏ ꯇꯧꯔꯣ꯫ ꯍꯥꯏ꯫ ꯕꯥꯏ ꯕꯥꯏ꯫ ꯆꯤꯆꯦ ꯅꯪ ꯌꯥꯝ ꯅꯦꯝꯁꯜꯂꯝꯃꯦꯀꯣ꯫ ꯑꯗꯣ ꯁꯤꯗ ꯂꯩꯔꯦ, ꯀꯥꯏꯅꯁꯨ ꯀꯥꯏꯅꯗꯧꯔꯦ ꯏꯆꯦꯁꯦ꯫ ꯑꯗꯨꯅ ꯅꯨꯡꯉꯥꯏꯇꯦ꯫ ꯍꯣꯔꯦꯟ ꯊꯧꯕꯥꯜ ꯏꯆꯦ ꯍꯣꯏꯗ ꯑꯃꯨꯛ ꯆꯪꯉꯨꯒꯦ ꯇꯧꯕꯅꯦ, ꯄꯣꯠ ꯆꯩ ꯂꯧꯕ ꯑꯣꯏꯅ꯫ ꯂꯝꯕꯤꯗ ꯊꯦꯡꯅꯔꯝꯃꯦ꯫ ꯑꯗ ꯂꯩꯔꯦ꯫ ꯗꯗꯥꯗꯤ ꯂꯩꯇꯕ꯭ꯔꯣ ꯆꯦ? ꯂꯩꯇꯦ꯫ ꯈꯦꯔꯇꯨ ꯆꯤꯆꯦꯅ ꯈꯦꯔ ꯍꯧꯔꯝꯃꯦ꯫ ꯈꯦꯔ, ꯈꯦꯔ꯫ ꯍꯩꯖꯨꯒꯥꯞꯁꯦ ꯅꯪꯅ ꯄꯤꯔꯛꯄ ꯍꯩꯖꯨꯒꯥꯞꯇꯨꯅꯦ ꯌꯦꯡꯉꯣ꯫ ꯁꯤꯁꯤꯅ ꯃꯅꯤꯡ꯫ ꯑꯩꯈꯣꯏꯁꯨ ꯍꯥꯟꯅ ꯀ꯭ꯋꯥꯇꯔꯗ ꯂꯩꯀꯥꯟꯗꯀꯣ ꯁꯨꯃꯥꯏꯅ ꯂꯩꯔꯝꯃꯦꯕ꯫ ꯁꯨꯃꯥꯏꯅ ꯍꯥꯏꯗꯤ, ꯈꯔꯗꯤ ꯑꯗꯨꯝ ꯐꯠꯇ꯭ꯔꯦꯀꯣ ꯁ꯭ꯋꯥꯏꯁꯦ, ꯑꯗꯣ ꯀꯩꯁꯨ ꯀꯥꯏꯗꯦ꯫ ꯑꯗꯣ, ꯇꯨ, ꯁꯨꯃꯥꯏꯅ꯫ ꯑꯗꯣ ꯁꯨꯃꯥꯏꯅ ꯏꯆꯥ, ꯁꯤ ꯌꯨꯡꯁꯜꯂꯦ꯫ ꯅꯥꯎꯕꯤꯅ ꯄꯨꯔꯛꯄ ꯍꯧꯖꯤꯛ ꯀꯤꯋꯤ ꯈꯥꯏꯕ ꯂꯣꯏꯔꯦ, ꯆꯥꯗꯣꯔꯦ ꯃꯌꯥꯝ꯫ ꯕꯦꯝꯃ, ꯇꯦꯁ ꯇꯧꯔꯣ꯫ ꯑꯗꯨꯗꯤ ꯃꯊꯪ ꯃꯊꯪ ꯀꯔꯤꯑꯕ ꯅꯪ ꯍꯧꯖꯤꯛ ꯍꯧꯔꯝꯕ ꯄꯣꯠꯇꯣ? ꯈꯦꯔ꯫ ꯅꯠꯇꯦ꯫ ꯁꯪꯒꯣꯝ ꯈꯦꯔ꯫ ꯁꯪꯒꯣꯝ ꯈꯦꯔꯒ ꯃꯊꯪ ꯃꯊꯪ ꯑꯃꯨꯛ ꯎꯠꯆꯔꯛꯑꯒꯦꯀꯣ ꯍꯥꯏꯌꯣ꯫ ꯍꯧꯖꯤꯛ ꯁꯤ ꯆꯥꯔꯅꯤ, ꯑꯗꯨꯒ ꯍꯤꯡꯒꯣꯜꯗꯒꯤ ꯍꯤꯟꯖꯥꯡ ꯈꯔ ꯍꯦꯛꯑꯒ ꯆꯠꯂꯅꯤ꯫ ꯆꯤꯆꯦꯅ ꯈꯦꯔ ꯍꯧꯕꯤꯔꯝꯃꯦ ꯑꯩꯈꯣꯏꯒꯤ꯫ ꯑꯌꯥ! ꯐꯝꯃꯨ ꯂꯥꯎ꯫ ꯀꯅꯥ, ꯏꯕꯨꯡꯉꯣ ꯂꯩꯕ꯭ꯔꯥ? ꯏꯕꯨꯡꯉꯣ ꯂꯥꯎ꯫ ꯑꯗꯨꯗꯤ ꯃꯌꯥꯝ ꯆꯥꯕ ꯍꯧꯔꯁꯦ꯫ ꯁꯤ ꯂꯩꯔꯦ꯫ ꯑꯗꯨꯗꯤ ꯃꯌꯥꯝ ꯆꯥꯕ ꯍꯧꯔꯒꯦ꯫ ꯍꯥꯎꯅꯤꯗ꯫ ꯇꯦꯁ ꯇꯧꯔꯒ ꯍꯥꯏꯔꯛꯀꯦ꯫ ꯍꯥꯎꯗꯤ ꯍꯥꯎꯋꯦ꯫ ꯆꯤꯆꯦꯅ ꯇꯧꯕꯁꯦ ꯑꯗꯨꯝ ꯍꯥꯎꯗꯤ ꯍꯥꯎꯒꯟꯕꯅꯦ꯫ ꯌꯦꯟꯁꯦ ꯏꯪꯉꯒ ꯆꯥꯕꯅ ꯍꯦꯟꯅ ꯍꯥꯎꯋꯦ꯫ ꯏꯆꯥ ꯅꯨꯄꯥꯁꯤ ꯂꯩꯔꯦ ꯈꯤꯇꯪ꯫ ꯑꯗꯨ ꯊꯣꯛꯂꯛꯄꯗ ꯃꯝꯁꯤꯜ ꯂꯩꯔꯝꯃꯦ꯫ ꯑꯗꯣ ꯆꯤꯆꯦ ꯍꯣꯏꯒꯤ ꯍꯤꯡꯒꯣꯜꯗꯒꯤ ꯏꯟꯁꯥꯡ ꯈꯤꯇꯪ ꯍꯦꯛꯆꯤꯜꯂꯒꯦ꯫ ꯆꯤꯆꯦꯅ ꯍꯦꯛꯄꯤ ꯂꯩꯔꯦ ꯍꯪꯒꯥꯝ꯫ ꯍꯪꯒꯥꯝꯒꯗꯤ ꯌꯥꯝ ꯍꯥꯎꯈ꯭ꯔꯖꯥꯠꯅꯤ꯫ ꯎꯟ ꯇꯥꯕꯒꯤꯀꯣ꯫ ꯎꯟꯁꯦ ꯐꯖꯅ ꯇꯥꯔꯝꯃꯦ, ꯊꯣꯠ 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 ꯂꯥꯎꯔꯦ꯫ ꯁꯤꯁꯦ ꯃꯣꯏ, ꯁꯤꯁꯦ ꯍꯋꯥꯏ ꯀꯂꯟꯗ꯭ꯔꯤ ꯍꯥꯏꯗꯣꯏꯔꯣ ꯁꯤꯗꯩ ꯊꯥ? ꯀꯂꯟꯗ꯭ꯔꯤꯗꯤ ꯅꯠꯇꯦ꯫ ꯍꯋꯥꯏ ꯃꯇꯦꯛ꯫ ꯍꯋꯥꯏ ꯀꯩꯅꯣ, ꯃꯇꯦꯛꯇꯣ꯫ ꯋꯥꯡꯗ꯭ꯔꯥ ꯌꯦꯡꯉꯣ, ꯐꯖꯗ꯭ꯔꯥ? ꯑꯗꯣ ꯑꯩ ꯁꯤ ꯀꯦꯃꯦꯔꯥꯁꯦ ꯑꯉꯥꯡꯅ ꯀꯥꯏ ꯀꯥꯏ ꯄꯥꯏꯁꯜꯂꯨꯔꯝꯗꯣ ꯑꯩꯁꯨ꯫ ꯍꯤꯡꯒꯣꯜꯗꯤ ꯌꯥꯝ ꯐꯖꯅ꯫ ꯑꯧ, ꯁꯤꯁꯦ꯫ ꯍꯥꯎꯕꯅꯦ꯫ ꯃꯥꯃꯅ ꯃꯇꯣꯟꯗꯤ ꯊꯥꯗꯠꯂꯦꯗꯅ꯫ ꯍꯤꯡꯒꯣꯜꯁꯦ ꯌꯥꯝ ꯐꯖꯅ ꯀꯣꯏꯖꯕꯅꯤ ꯆꯤꯆꯦꯁꯦ꯫ ꯑꯗꯣ, ꯇꯨ, ꯁꯤꯗꯩꯁꯤꯗꯒꯤ ꯎꯠꯂꯛꯀꯦꯁꯦ꯫ ꯁꯤꯁꯤꯅ ꯃꯣꯏꯒꯤ ꯒꯦꯠ ꯊꯣꯛꯄꯒꯤ꯫ ꯁꯤ ꯃꯣꯏ ꯃꯌꯨꯝ ꯂꯩꯔꯦ ꯁꯤꯗ꯫ ꯑꯗꯩꯗꯤ ꯍꯤꯡꯒꯣꯜ ꯂꯩꯔꯦ꯫ ꯌꯥꯝ ꯐꯖꯅ ꯀꯣꯏꯔꯝꯕꯅꯦ꯫ ꯁꯟꯅ ꯈꯔ ꯆꯥꯊꯣꯛ, ꯍꯨꯏꯅ ꯈꯔ ꯆꯥꯊꯣꯛ, ꯑꯗꯨꯃꯥꯏꯅ ꯇꯧꯕꯗ ꯑꯗꯨꯝ ꯈꯔ ꯈꯔ ꯄꯠꯁꯜ ꯂꯩꯔꯝꯃꯦ꯫ ꯑꯗꯨꯒ ꯁꯤꯗꯁꯨ ꯐꯅ ꯌꯥꯝ ꯊꯥꯔꯝꯕꯅꯦ꯫ ꯑꯣꯀꯦ, ꯆꯤꯆꯦ ꯌꯥꯝ ꯍꯦꯛꯂꯛꯑꯅꯨꯗ, ꯆꯔꯥ ꯑꯃꯈꯛꯇꯪꯅ ꯑꯗꯨꯝ ꯌꯥꯔꯅꯤ꯫ ꯅꯦꯍꯥꯗꯨꯕꯨ꯫ ꯃꯣꯏ ꯍꯤꯡꯒꯣꯜ ꯑꯝꯇ ꯊꯥꯍꯧꯗ꯭ꯔꯕꯣ? ꯑꯩꯁꯨ ꯈꯪꯗꯤꯌꯦ꯫ ꯑꯗꯨ ꯀꯩꯝ ꯍꯦꯛꯇ꯭ꯔꯁꯨ ꯌꯥꯅꯤ, ꯃꯥꯒꯤ ꯀꯩꯅꯣꯗꯨꯗꯪ ꯄꯨꯕꯤꯅꯕ꯫ ꯀꯦꯔꯨꯅ ꯄꯨꯈ꯭ꯔꯒꯦꯔꯣ? ꯁꯤ ꯌꯥꯗ꯭ꯔꯕ ꯅꯪꯁꯤꯕꯨ? ꯍꯣꯏ, ꯍꯣꯏ꯫ ꯌꯥꯔꯅꯤ, ꯌꯥꯔꯅꯤ꯫ ꯑꯃꯨꯛ ꯂꯥꯛꯑꯣꯀꯣ꯫ ꯑꯧ, ꯌꯥꯔꯅꯤ꯫ ꯃꯇꯣꯟ ꯍꯦꯛꯄꯤꯌꯨꯔꯥ? ꯃꯇꯣꯟ ꯍꯦꯛꯂꯛꯑꯅꯨꯁꯦ, ꯅꯍꯥꯟꯒꯤꯗꯣ ꯈꯔ ꯂꯩꯍꯧꯔꯤ꯫ ꯉꯁꯥꯏꯁꯨ ꯀꯣꯠꯀꯦ ꯇꯧꯔ ꯀꯥꯎꯗꯅ ꯀꯣꯠꯇ꯭ꯔꯦ꯫ ꯑꯧ, ꯅꯍꯥꯟꯒꯤ ꯉꯥꯜꯂ ꯆꯥꯕꯗꯣ ꯍꯥꯎꯋꯦ꯫ ꯑꯂꯨ ꯃꯅꯥꯁꯦ꯫ ꯑꯗꯣ ꯁꯤꯒꯤ ꯑꯂꯨ ꯃꯅꯥꯁꯦ ꯆꯥꯎꯔꯛꯑꯔꯣꯏꯗ꯭ꯔꯣ? ꯆꯥꯎꯗ꯭ꯔꯁꯨ ꯀꯩꯁꯨꯕꯨꯗꯤ ꯀꯥꯏꯗꯦꯗꯀꯣ, ꯑꯗꯨ ꯑꯣꯏꯔꯁꯨ꯫ ꯍꯤꯡꯒꯣꯜ ꯍꯤꯟꯖꯥꯡ ꯊꯥꯔꯤꯁꯤꯡꯁꯦ ꯄꯣꯁꯇꯤꯡ ꯂꯥꯛꯄꯗ ꯑꯃꯨꯛ ꯃꯇꯥꯡ ꯃꯇꯝ ꯆꯥꯗꯅ ꯄꯣꯁꯇꯤꯡ ꯂꯥꯛꯁꯤꯜꯂꯛ ꯇꯥꯔꯒꯗꯤ ꯄꯣꯠ ꯆꯩ ꯃꯌꯥꯝꯁꯤꯡꯁꯦ ꯅꯨꯡꯉꯥꯏꯇꯦꯀꯣ꯫ ꯑꯗꯨꯒ ꯍꯤꯡꯒꯣꯜꯒꯤ ꯄꯣꯠ ꯆꯩꯁꯤꯡꯁꯦ ꯄꯨꯡꯂꯣꯏ ꯂꯣꯏꯔꯛꯑꯀꯥꯟꯗ ꯂꯥꯛꯄꯗꯨꯗꯤ ꯅꯨꯡꯉꯥꯏꯌꯦꯕ꯫ ꯃꯌꯥꯝ, ꯑꯩꯒꯤ ꯏꯄꯥꯝꯗ ꯂꯥꯛꯄꯒꯤ ꯄꯨꯗꯧꯕ ꯏꯟꯁꯥꯡ ꯃꯩꯁꯥꯡ ꯁꯤꯗꯩꯁꯤꯗ ꯂꯣꯏꯅ ꯂꯩꯔꯦ꯫ ꯁꯤꯁꯤꯗꯤ ꯍꯥꯟꯅꯩꯗꯣ ꯅꯠꯇ꯭ꯔꯣ? ꯃꯥꯅꯦ꯫ ꯆꯤꯡ ꯆꯠꯂꯗꯣꯏꯅꯦ꯫ ꯆꯠꯂꯗꯣꯏꯅꯦ꯫ ꯐꯣꯟꯁꯦ ꯃꯌꯦꯛ ꯌꯥꯝ ꯁꯦꯡꯗ꯭ꯔꯦ꯫ ꯃꯌꯥꯝ, ꯅꯨꯃꯤꯠ ꯄꯨꯡꯇꯥ ꯇꯥꯔꯦꯀꯣ꯫ ꯑꯗꯣ ꯆꯤꯆꯦ ꯍꯣꯏꯒ ꯄꯨꯟꯅ ꯑꯃꯨꯛ ꯍꯟꯃꯤꯟꯅꯔꯛꯑꯦ꯫ ꯃꯣꯏ ꯒꯥꯔꯤ ꯑꯆꯧꯕꯗ ꯂꯥꯛꯍꯧꯔꯦ꯫ ꯏꯆꯥ ꯅꯨꯄꯥꯁꯨ ꯃꯣꯏ ꯒꯥꯔꯤ ꯑꯆꯧꯕꯗ, ꯏꯆꯥ ꯅꯨꯄꯤꯒ ꯃꯣꯏꯒꯩ ꯇꯣꯡꯍꯧꯔꯦ꯫ ꯁꯤꯗ ꯇꯨ ꯃꯅꯤꯡꯗ ꯂꯥꯛꯑꯦ꯫ ꯑꯩꯅ ꯑꯩꯈꯣꯏ ꯑꯅꯤ ꯇꯣꯡꯉꯛꯑꯦ꯫ ꯃꯣꯏꯅ ꯁꯤꯗ ꯇꯣꯡꯉꯛꯑꯦ꯫ ꯍꯥꯎ꯫ ꯍꯜꯂꯣ꯫ ꯑꯗꯨ ꯃꯌꯥꯝ, ꯑꯩꯈꯣꯏ ꯌꯨꯝꯗ ꯆꯪꯗ꯭ꯔꯦ, ꯁꯨꯡꯆꯪ ꯆꯪꯗ꯭ꯔꯦ꯫ ꯉꯁꯤꯗꯤ ꯊꯦꯡꯗꯣꯛꯈ꯭ꯔꯦꯕꯀꯣ꯫ ꯏꯃꯥ, ꯀꯩꯅꯣ ꯇꯧꯔꯛꯏꯁꯤꯅ? ꯑꯗꯨꯅ ꯏꯕꯨꯡꯉꯣꯁꯦ ꯁꯤꯗ ꯂꯩꯔꯦ꯫